ꯃꯥꯔꯖꯤꯡ ꯁ꯭ꯇꯦꯆꯨ ꯀꯝꯄ꯭ꯂꯦꯛꯁ ꯁꯪꯒꯥꯈ꯭ꯔꯕ ꯃꯇꯨꯡꯗ ꯆꯨꯔꯆꯥꯟꯄꯨꯔ medical college union home minister Amit ꯁꯥꯍꯅ ꯁꯪꯒꯥꯈ꯭ꯔꯦ꯫ ꯆꯨꯔꯆꯥꯟꯄꯨꯔ medical college ꯁꯪꯒꯥꯕ ꯂꯣꯏꯔꯕ ꯃꯇꯨꯡꯗ ꯐꯤꯠ 165 ꯋꯥꯡꯕ ꯏꯟꯗꯤꯌꯥꯒꯤ ꯃꯆꯨ ꯑꯍꯨꯝꯒꯤ ꯐꯤꯔꯥꯜ ꯃꯣꯏꯔꯥꯡꯒꯤ Indian national army, INA headquarter ꯀꯝꯄ꯭ꯂꯦꯛꯁꯇ ꯄꯥꯏꯍꯟꯒꯅꯤ꯫ ꯃꯁꯤꯒꯤ ꯃꯇꯨꯡ ꯇꯥꯔꯛꯄꯗ ꯃꯣꯏꯔꯥꯡꯒꯤ ꯆꯤꯡꯈꯩ ꯂꯝꯄꯥꯛꯇ ꯆꯥꯎꯈꯠ ꯊꯧꯔꯥꯡꯒꯤ ꯄ꯭ꯔꯣꯖꯦꯛ ꯀꯌꯥꯒꯤ ꯎꯔꯤꯞ ꯎꯌꯨꯡ ꯇꯝꯒꯅꯤ꯫ ꯃꯣꯏꯔꯥꯡꯗ ꯑꯃꯤꯠ ꯁꯥꯍꯕꯨ ꯇꯔꯥꯝꯅ ꯑꯣꯛꯅꯅꯕ ꯁꯦꯝ ꯁꯥꯗꯨꯅ ꯂꯩꯈ꯭ꯔꯦ꯫ ꯃꯤꯌꯥꯝꯒꯤ ꯃꯤꯐꯝ ꯄꯥꯡꯊꯣꯛꯐꯝꯗ MLA, minister ꯑꯃꯗꯤ ꯃꯀꯣꯛ ꯊꯣꯡꯕ ꯑꯣꯐꯤꯁꯤꯌꯦꯜ ꯀꯌꯥ ꯊꯨꯡꯂꯈ꯭ꯔꯦ꯫ ꯌꯨꯅꯤꯌꯟ ꯍꯣꯝ ꯑꯐꯦꯌꯔꯁ ꯃꯤꯅꯤꯁꯇꯔ ꯑꯃꯤꯠ ꯁꯥꯍꯅ ꯉꯁꯤ ꯃꯥꯔꯖꯤꯡ ꯁ꯭ꯇꯦꯆꯨ ꯀꯝꯄ꯭ꯂꯦꯛꯁ ꯁꯪꯒꯥꯈ꯭ꯔꯦ꯫ ꯍꯥꯏꯔꯤꯕ ꯀꯝꯄ꯭ꯂꯦꯛꯁ ꯑꯁꯤꯗ ꯐꯤꯠ 122 ꯋꯥꯡꯕ ꯁꯒꯣꯜ ꯀꯥꯡꯖꯩ ꯁꯥꯟꯅꯔꯣꯏ ꯑꯃꯒꯤ ꯃꯤꯇꯝ ꯈꯤꯜꯂꯤ꯫ ꯌꯨꯅꯤꯌꯟ ꯍꯣꯝ ꯑꯐꯦꯌꯔꯁ ꯃꯤꯅꯤꯁꯇꯔ ꯑꯃꯤꯠ ꯁꯥꯍ ꯅꯨꯃꯤꯠ ꯅꯤꯅꯤꯒꯤ ꯈꯣꯡꯆꯠꯇ ꯉꯔꯥꯡ ꯃꯅꯤꯄꯨꯔꯗ ꯊꯨꯡꯂꯈꯤꯕꯅꯤ꯫ ꯃꯍꯥꯛꯅ ꯏꯝꯐꯥꯜ ꯏꯟꯇꯔꯅꯦꯁꯅꯦꯜ ꯑꯦꯌꯔꯄꯣꯔꯠꯇ ꯊꯨꯡꯂꯕꯒ ꯆꯤꯐ ꯃꯤꯅꯤꯁꯇꯔ ꯅꯣꯡꯊꯣꯝꯕꯝ ꯕꯤꯔꯦꯟꯅ ꯇꯔꯥꯝꯅ ꯑꯣꯛꯈꯤ꯫ ꯅꯨꯃꯤꯠ ꯅꯤꯅꯤꯒꯤ ꯈꯣꯡꯆꯠ ꯑꯁꯤꯗ ꯃꯍꯥꯛꯅ ꯀꯣꯇꯤ 1,311 ꯔꯣꯝꯒꯤ ꯑꯣꯏꯒꯗꯕ ꯆꯥꯎꯈꯠ ꯊꯧꯔꯥꯡꯒꯤ ꯄ꯭ꯔꯣꯖꯦꯛ 21ꯒꯤ ꯎꯔꯦꯞ ꯎꯌꯨꯡ ꯇꯝꯂꯝꯒꯗꯧꯔꯤ꯫ ꯃꯍꯥꯛꯅ ꯄꯥꯡꯊꯣꯛꯂꯝꯒꯗꯕ ꯊꯕꯛꯁꯤꯡꯒꯤ ꯃꯅꯨꯡꯗ ꯕꯤꯁꯅꯨꯄꯨꯔ ꯗꯤꯁꯇ꯭ꯔꯤꯛꯀꯤ ꯃꯤꯌꯥꯝꯒꯤ ꯃꯤꯐꯝꯗ ꯁꯔꯨꯛ ꯌꯥꯗꯨꯅ ꯋꯥ ꯉꯥꯡꯒꯅꯤ꯫ ꯃꯤꯅꯤꯁꯇꯔꯅ ꯕꯤꯁꯅꯨꯄꯨꯔ ꯗꯤꯁꯇ꯭ꯔꯤꯛꯀꯤ ꯃꯣꯏꯔꯥꯡꯗ ꯃꯤꯌꯥꯝꯒꯤ ꯑꯣꯏꯕ ꯃꯤꯐꯝꯗ ꯋꯥ ꯉꯥꯡꯒꯅꯤ ꯑꯃꯗꯤ ꯐꯤꯠ 165 ꯋꯥꯡꯕ ꯏꯟꯗꯤꯌꯥꯒꯤ ꯃꯆꯨ ꯑꯍꯨꯝꯒꯤ ꯐꯤꯔꯥꯜ Indian national army, INA headquarter ꯀꯝꯄ꯭ꯂꯦꯛꯁꯇ ꯄꯥꯏꯍꯟꯒꯅꯤ꯫ Home ꯃꯤꯅꯤꯁꯇꯔꯅ ꯃꯅꯤꯄꯨꯔ ꯑꯣꯂꯦꯝꯄꯤꯌꯟ ꯄꯥꯔꯛꯁꯨ ꯁꯪꯒꯥꯒꯅꯤ꯫ ꯃꯁꯤꯒꯤ ꯃꯊꯛꯇ ꯏꯟꯗꯣ ꯃ꯭ꯌꯥꯟꯃꯥꯔ ꯉꯝꯈꯩꯗ ꯄꯨꯂꯤꯁ ꯑꯥꯎꯠꯄꯣꯁꯠ 34 ꯌꯥꯎꯅ ꯆꯥꯎꯈꯠ ꯊꯧꯔꯥꯡꯒꯤ ꯎꯔꯦꯞ ꯎꯌꯨꯡ ꯇꯝꯒꯅꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯉꯁꯤ ꯅ꯭ꯌꯨ ꯗꯦꯜꯂꯤꯗ ꯄꯥꯡꯊꯣꯛꯀꯗꯧꯔꯤꯕ ꯆꯤꯐ ꯁꯦꯀ꯭ꯔꯦꯇꯔꯤꯁꯤꯡꯒꯤ ꯑꯣꯏꯕ ꯃꯤꯐꯝꯗ ꯁꯔꯨꯛ ꯌꯥꯒꯗꯧꯔꯤ꯫ ꯅꯨꯃꯤꯠ ꯍꯨꯝꯅꯤ ꯆꯨꯞꯅ ꯆꯠꯊꯒꯗꯕ ꯆꯤꯐ ꯁꯦꯀ꯭ꯔꯦꯇꯔꯤꯁꯤꯡꯒꯤ ꯑꯣꯏꯕ ꯃꯤꯐꯝ ꯑꯁꯤ ꯉꯔꯥꯡꯗꯒꯤ ꯄꯥꯡꯊꯣꯛꯄ ꯍꯧꯈꯤꯕꯅꯤ꯫ ꯀꯣꯟꯐꯔꯦꯟꯁ ꯑꯁꯤ ꯁ꯭ꯇꯦꯠꯁꯤꯡꯒ ꯈꯨꯠꯁꯝꯅꯗꯨꯅ ꯑꯊꯨꯕ ꯃꯇꯝꯗ ꯁꯦꯟꯃꯤꯠꯂꯣꯟ ꯆꯥꯎꯈꯠꯍꯟꯅꯕ ꯄꯥꯟꯗꯝ ꯊꯝꯗꯨꯅ ꯄꯥꯡꯊꯣꯛꯄꯅꯤ꯫ ꯇꯣꯉꯥꯟ ꯇꯣꯉꯥꯟꯕ ꯁꯦꯟꯇ꯭ꯔꯦꯜ ꯒꯚꯔꯟꯃꯦꯟꯠꯀꯤ ꯑꯣꯐꯤꯁꯤꯌꯦꯜ, ꯆꯤꯐ ꯁꯦꯀ꯭ꯔꯦꯇꯔꯤꯁ ꯑꯃꯗꯤ ꯁ꯭ꯇꯦꯠ ꯑꯃꯗꯤ ꯌꯨꯅꯤꯌꯟ ꯇꯦꯔꯤꯇꯣꯔꯤꯁꯀꯤ ꯁꯤꯅꯤꯌꯔ ꯑꯣꯐꯤꯁꯤꯌꯦꯜ ꯑꯃꯗꯤ ꯑꯦꯛꯁꯄꯔꯠ ꯀꯌꯥ ꯌꯥꯎꯅ ꯃꯤꯑꯣꯏ 200 ꯔꯣꯝ ꯍꯦꯟꯕꯅ ꯁꯔꯨꯛ ꯌꯥꯔꯤ꯫ ꯃꯁꯤꯅ ꯚꯤꯛꯁꯤꯠ ꯚꯥꯔꯠ ꯐꯪꯍꯟꯕꯗ ꯐꯤꯗꯥ ꯑꯃ ꯊꯥꯕꯒ ꯂꯣꯏꯅꯅ ꯊꯕꯛ ꯐꯪꯍꯟꯕ ꯑꯃꯗꯤ ꯆꯥꯎꯈꯠꯍꯟꯕꯒꯤ ꯂꯝꯕꯤ ꯑꯃꯁꯨ ꯑꯣꯏꯒꯅꯤ꯫ ꯃꯁꯤꯅ ꯁꯦꯟꯇꯔ ꯑꯃꯗꯤ ꯁ꯭ꯇꯦꯠ ꯑꯅꯤꯒꯤ ꯃꯔꯛꯇ ꯂꯩꯔꯤꯕ ꯃꯔꯤꯁꯨ ꯐꯒꯠꯍꯟꯅꯕ ꯄꯥꯝꯕꯩ ꯑꯃꯁꯨ ꯑꯣꯏꯒꯅꯤ꯫ ꯀꯣꯟꯐꯔꯦꯟꯁ ꯃꯅꯨꯡ ꯑꯗꯨꯗ ꯍꯤꯔꯝ ꯇꯔꯨꯛꯇ ꯈꯟꯅꯒꯅꯤ꯫ ꯃꯈꯣꯏꯗꯤ Thrust on MSMEs, Infrastructure and Investment, Minimizing Compliance, Women's Empowerment, Health and Nutrition ꯑꯃꯁꯨꯡ ꯁ꯭ꯀꯤꯜ ꯗꯦꯕꯂꯞꯃꯦꯟꯠꯅꯤ꯫ ꯀꯣꯟꯐꯔꯦꯟꯁ ꯑꯁꯤꯒꯤ ꯍꯤꯔꯝꯁꯤꯡ ꯑꯁꯤ ꯍꯧꯈꯤꯕ ꯊꯥ 3 ꯑꯁꯤꯗ ꯃꯤꯇꯤꯡ 150 ꯐꯤꯖꯤꯀꯦꯜ ꯑꯃꯗꯤ ꯚꯔꯆꯨꯑꯦꯜ ꯑꯣꯏꯅ ꯅꯣꯗꯥꯜ ꯃꯤꯅꯤꯁꯇ꯭ꯔꯤꯁ, ꯅꯤꯇꯤ ꯑꯥꯌꯣꯒ, ꯁ꯭ꯇꯦꯠꯁꯤꯡ, ꯌꯨꯅꯤꯌꯟ ꯇꯦꯔꯤꯇꯣꯔꯤꯁꯤꯡ ꯑꯃꯗꯤ ꯗꯣꯃꯦꯟ ꯑꯦꯛꯁꯄꯔꯠꯁꯤꯡꯒꯤ ꯃꯔꯛꯇ ꯀꯨꯞꯅ ꯈꯟꯅꯗꯨꯅ ꯂꯦꯞꯈꯤꯕꯅꯤ꯫ ꯑꯁꯤꯒꯨꯝꯂꯕ ꯆꯤꯐ ꯁꯦꯀ꯭ꯔꯦꯇꯔꯤꯁꯤꯡꯒꯤ ꯀꯣꯟꯐꯔꯦꯟꯁ ꯑꯁꯤ ꯑꯍꯥꯟꯕ ꯑꯣꯏꯅ ꯃꯃꯥꯡ ꯆꯍꯤꯒꯤ ꯖꯨꯟ ꯊꯥꯗ ꯙꯔꯃꯁꯥꯂꯥꯗ ꯄꯥꯡꯊꯣꯛꯈꯤꯕꯅꯤ꯫